ꯑꯍꯥꯟꯕꯗ ꯂꯤꯁꯤꯄ꯭ꯔꯤꯌꯥ ꯀꯪꯒꯨꯖꯝꯅ UKꯒꯤ ꯅꯤꯡꯊꯧ ꯆꯥꯔꯜꯁ 3ꯒ ꯎꯅꯗꯨꯅ ꯋꯥꯔꯤ ꯁꯥꯟꯅꯈ꯭ꯔꯦ꯫ ꯀ꯭ꯂꯥꯏꯃꯦꯠ ꯑꯦꯟ ꯏꯟꯚꯥꯏꯔꯟꯃꯦꯟꯠ ꯑꯦꯛꯇꯤꯚꯤꯁ ꯂꯤꯁꯤꯄ꯭ꯔꯤꯌꯥ ꯀꯪꯒꯨꯖꯝꯅ UKꯒꯤ ꯅꯤꯡꯊꯧ ꯀꯤꯡ ꯆꯥꯔꯜꯁ 3ꯒ ꯎꯅꯈ꯭ꯔꯦ꯫ ꯃꯍꯥꯛꯅ ꯃꯅꯤꯄꯨꯔꯒꯤ ꯄꯨꯋꯥꯔꯤꯗ ꯕ꯭ꯔꯤꯇꯤꯁꯀꯤ ꯅꯤꯡꯊꯧ ꯎꯅꯕ ꯑꯍꯥꯟꯕ ꯃꯩꯇꯩ ꯃꯆꯥ ꯑꯣꯏꯔꯦ꯫ ꯃꯍꯥꯛꯅ ꯃꯅꯤꯄꯨꯔ ꯑꯃꯁꯨꯡ ꯀ꯭ꯂꯥꯏꯃꯦꯠ ꯆꯦꯟꯖꯀꯤ ꯃꯔꯝꯗ ꯋꯥꯐꯝ ꯀꯌꯥ ꯈꯟꯅꯈꯤ ꯍꯥꯏꯔꯤ꯫ ꯃꯍꯥꯛꯅ ꯅꯨꯃꯤꯠ ꯍꯨꯝꯅꯤꯒꯤ ꯕꯔꯂꯤꯟ ꯈꯣꯡꯆꯠ ꯃꯅꯨꯡꯗ ꯖꯔꯃꯅꯤꯒꯤ ꯄ꯭ꯔꯁꯤꯗꯦꯟꯠ ꯐ꯭ꯔꯦꯡꯛ ꯋꯥꯜꯇꯔ ꯑꯃꯗꯤ ꯀꯦꯅꯤꯌꯥꯒꯤ ꯄ꯭ꯔꯁꯤꯗꯦꯟꯠ ꯋꯤꯂꯤꯌꯝ ꯔꯨꯇꯣꯒꯁꯨ ꯎꯅꯗꯨꯅ ꯂꯥꯏꯔꯕ ꯂꯩꯕꯥꯛꯁꯤꯡꯗ ꯖꯔꯃꯅꯤꯅ ꯂꯨꯆꯤꯡꯗꯨꯅ ꯂꯩꯔꯤꯕ ꯂꯩꯕꯥꯛꯁꯤꯡꯗ ꯀ꯭ꯂꯥꯏꯃꯦꯠ ꯀꯝꯄꯦꯟꯁꯦꯁꯟ ꯄꯤꯅꯕ ꯇꯛꯁꯤꯟꯈꯤ꯫ ꯂꯤꯁꯤꯄ꯭ꯔꯤꯌꯥꯅ ꯖꯔꯃꯅꯤ ꯒꯣꯚꯔꯟꯃꯦꯟꯠꯀꯤ ꯃꯤꯅꯤꯁꯇ꯭ꯔꯤ ꯑꯣꯐ ꯐꯣꯔꯦꯟ ꯑꯦꯐꯤꯌꯔꯁ ꯑꯈꯟꯅꯅ ꯕꯔꯂꯤꯟꯁ ꯏꯅꯔꯖꯤ ꯇ꯭ꯔꯥꯟꯁꯤꯁꯟꯁ ꯗꯥꯏꯂꯣꯒ 2023 ꯍꯧꯗꯣꯛꯄꯒꯤ ꯊꯧꯔꯝꯗ ꯃꯥꯂꯦꯝꯒꯤ ꯂꯨꯆꯤꯡꯕ ꯀꯌꯥꯗ ꯀꯤ ꯅꯣꯠ ꯁ꯭ꯄꯤꯆ ꯄꯤꯅꯕ ꯈꯪꯍꯜꯂꯛꯈꯤꯕꯅꯤ꯫ ꯃꯍꯥꯛꯅ ꯖꯔꯃꯅꯤꯗ ꯍꯦꯛ ꯊꯨꯡꯕꯒ ꯖꯔꯃꯅꯤ ꯐꯣꯔꯦꯟ ꯃꯤꯅꯤꯁꯇꯔ ꯑꯅꯥꯂꯦꯅꯥ ꯕꯦꯔꯕꯣꯛꯅ ꯕꯔꯂꯤꯟ ꯁꯤꯇꯤꯗ ꯇꯔꯥꯝꯅ ꯑꯣꯛꯈꯤ ꯑꯃꯁꯨꯡ ꯐꯣꯔꯦꯟ ꯃꯤꯅꯤꯁꯇ꯭ꯔꯤ ꯑꯣꯐꯤꯁꯇ ꯀꯣꯏꯅ ꯄꯨꯗꯨꯅ ꯃꯤꯑꯣꯏ ꯀꯌꯥꯗ ꯂꯤꯁꯤꯄ꯭ꯔꯤꯌꯥꯕꯨ ꯃꯁꯛ ꯇꯥꯛꯈꯤ꯫ ꯇꯔꯥꯝꯅ ꯑꯣꯛꯄꯒꯤ VIP ꯆꯥꯛꯂꯦꯟ ꯑꯃ ꯁꯤꯜꯂꯝꯈꯤ꯫ ꯕꯔꯂꯤꯟꯁ ꯏꯅꯔꯖꯤ ꯇ꯭ꯔꯥꯟꯁꯤꯁꯟꯁ ꯗꯥꯏꯂꯣꯒ ꯍꯧꯗꯣꯛꯄꯒꯤ ꯊꯧꯔꯝ ꯑꯗꯨꯗ ꯂꯤꯁꯤꯄ꯭ꯔꯤꯌꯥꯅ ꯍꯥꯏ, ꯃꯥꯂꯦꯝꯒꯤ ꯂꯨꯆꯤꯡꯕꯁꯤꯡꯅ ꯉꯥꯏꯍꯥꯛ ꯉꯥꯏꯍꯥꯛꯀꯤ ꯚꯥꯕꯣꯛꯇꯒꯤ ꯈꯨꯕꯥꯛ ꯈꯔ ꯈꯨꯔꯛꯅꯕ ꯄ꯭ꯔꯣꯒ꯭ꯔꯥꯝ ꯈꯨꯗꯤꯡꯗ ꯋꯥ ꯄꯉꯥꯡꯗ ꯉꯥꯡꯕꯒꯤ ꯍꯩꯅꯕꯤꯗꯨ ꯊꯥꯗꯣꯛꯄꯤꯔꯣ꯫ ꯅꯈꯣꯏꯅ ꯃꯥꯂꯦꯝ ꯑꯁꯤ ꯀꯟꯅꯅꯕ ꯑꯁꯦꯡꯕ ꯊꯕꯛ ꯇꯧꯕ ꯄꯥꯝꯃꯤ꯫ ꯆꯍꯤ ꯂꯤꯁꯥꯡ ꯁꯤꯠꯅ ꯃꯥꯂꯦꯝꯒꯤ ꯂꯨꯆꯤꯡꯕꯁꯤꯡꯅ ꯑꯣꯏꯗꯕ ꯀꯌꯥ ꯉꯥꯡꯗꯨꯅ ꯂꯥꯛꯂꯤ꯫ ꯃꯁꯤꯅ ꯃꯔꯝ ꯑꯣꯏꯗꯨꯅ ꯑꯩꯈꯣꯏꯒꯤ ꯃꯥꯂꯦꯝ ꯑꯁꯤ ꯉꯁꯤꯗꯤ ꯃꯥꯡ ꯇꯥꯛꯍꯟꯕ ꯍꯦꯟꯃꯟꯈꯤꯕꯅ ꯑꯃꯨꯛ ꯍꯟꯅ ꯁꯦꯝꯖꯤꯟ ꯁꯥꯖꯤꯟꯕ ꯌꯥꯔꯔꯣꯏꯗꯕ ꯑꯔꯨꯕ ꯐꯤꯕꯝ ꯑꯃꯗ ꯂꯩꯔꯦ꯫ ꯅꯈꯣꯏꯅ ꯊꯕꯛ ꯇꯧꯕ ꯉꯝꯗ꯭ꯔꯒ ꯑꯩꯍꯥꯛꯀꯨꯝꯕ ꯆꯍꯤ ꯅꯧꯔꯤꯕ ꯑꯉꯥꯡ ꯀꯌꯥꯒꯤ ꯄꯨꯟꯁꯤ ꯀ꯭ꯂꯥꯏꯃꯦꯠ ꯆꯦꯟꯖꯅ ꯃꯔꯝ ꯑꯣꯏꯗꯨꯅ ꯄꯤꯈꯝꯅꯍꯜꯂꯤꯕ ꯑꯁꯤ ꯃꯤꯌꯥꯝꯅ ꯌꯥꯐꯝ ꯊꯣꯛꯇꯦ꯫ ꯂꯥꯟ ꯇꯧꯗꯨꯅ ꯗꯣꯂꯔ ꯕꯤꯂꯤꯌꯟ ꯀꯌꯥ ꯃꯥꯡꯍꯟꯕꯒꯤ ꯃꯍꯨꯠꯇ ꯃꯥꯂꯦꯝꯗ ꯂꯥꯏꯔꯕ ꯀꯣꯛꯅꯕ, ꯑꯉꯥꯡꯁꯤꯡ ꯂꯥꯏꯔꯤꯛ ꯇꯝꯍꯟꯕꯗ ꯑꯃꯗꯤ ꯀ꯭ꯂꯥꯏꯃꯦꯠ ꯆꯦꯟꯖ ꯊꯦꯡꯅꯕꯗ ꯁꯤꯖꯤꯟꯅꯔꯕꯗꯤ ꯑꯩꯈꯣꯏꯒꯤ ꯃꯥꯂꯦꯝ ꯑꯁꯤ ꯀꯌꯥꯗ ꯅꯤꯡꯊꯤꯖꯕ ꯃꯥꯂꯦꯝ ꯑꯃ ꯑꯣꯏꯒꯅꯤ ꯍꯥꯏꯅ ꯃꯍꯥꯛꯅ ꯂꯨꯆꯤꯡꯕ ꯀꯌꯥꯗ ꯋꯥꯍꯪ ꯍꯪꯈꯤ꯫ ꯑꯗꯨꯒ ꯀꯦꯅꯤꯌꯥꯒꯤ ꯄ꯭ꯔꯁꯤꯗꯦꯟꯠ ꯋꯤꯂꯤꯌꯝ ꯔꯨꯇꯣꯅ ꯂꯤꯁꯤꯄ꯭ꯔꯤꯌꯥꯒꯤ ꯋꯥ ꯇꯥꯔꯕ ꯃꯇꯨꯡ ꯄꯦꯟꯕꯤꯔꯗꯨꯅ ꯃꯍꯥꯛꯅ ꯐꯝꯂꯝꯕ ꯆꯧꯀ꯭ꯔꯤ ꯑꯗꯨꯗꯒꯤ ꯍꯧꯒꯠꯂꯛꯇꯨꯅ ꯂꯤꯁꯤꯄ꯭ꯔꯤꯌꯥꯒꯤ ꯋꯥ ꯉꯥꯡꯐꯝ ꯁ꯭ꯇꯦꯖ ꯐꯥꯎꯕ ꯀꯥꯈꯠꯂꯛꯇꯨꯅ ꯈꯨꯠ ꯁꯣꯛꯈꯤ꯫ ꯑꯗꯨꯒ ꯇꯥꯔꯤꯕ ꯃꯤꯑꯣꯏ ꯀꯌꯥꯅ ꯃꯤꯠꯂꯨ ꯄꯤꯔꯥꯡ ꯁꯤꯟꯊꯕ ꯐꯥꯎꯕ ꯌꯥꯎꯈꯤ꯫ ꯃꯊꯪꯒꯤ ꯅꯨꯃꯤꯠꯇ ꯃꯍꯥꯛꯅ ꯖꯔꯃꯅꯤꯒꯤ ꯄ꯭ꯔꯁꯤꯗꯦꯟꯠ ꯐ꯭ꯔꯦꯡꯛ ꯋꯥꯜꯇꯔ ꯑꯃꯗꯤ UKꯒꯤ ꯅꯤꯡꯊꯧ ꯀꯤꯡ ꯆꯥꯔꯜꯁ 3ꯒ ꯖꯔꯃꯟꯒꯤ ꯄ꯭ꯔꯁꯤꯗꯦꯟꯁꯤꯌꯦꯜ ꯄꯦꯂꯦꯁꯇ ꯎꯅꯈꯤ꯫ ꯂꯤꯁꯤꯄ꯭ꯔꯤꯌꯥꯅ ꯇꯧꯔꯤꯕ ꯊꯕꯛ ꯈꯔ ꯑꯁꯤꯗ ꯀꯤꯡ ꯆꯥꯔꯂꯁꯅ ꯑꯄꯦꯟꯕ ꯐꯣꯡꯗꯣꯛꯈꯤ ꯑꯃꯗꯤ ꯖꯔꯃꯅꯤ ꯄ꯭ꯔꯁꯤꯗꯦꯟꯠꯅ ꯊꯥꯒꯠꯈꯤ꯫ ꯃꯍꯥꯛꯀꯤ ꯈꯣꯡꯆꯠ ꯑꯁꯤꯗ ꯂꯤꯁꯤꯄ꯭ꯔꯤꯌꯥꯒꯤ ꯑꯄꯣꯛꯄꯤ ꯏꯃꯥꯁꯨ ꯂꯣꯏꯅꯈꯤ ꯍꯥꯏꯔꯤ꯫ ꯃꯍꯥꯛꯅ ꯃꯈꯥ ꯇꯥꯅ ꯍꯥꯏ, "ꯑꯩꯍꯥꯛꯀꯤ ꯖꯔꯃꯅꯤ ꯈꯣꯡꯆꯠ ꯑꯁꯤꯅ ꯑꯩꯒꯤ ꯀ꯭ꯂꯥꯏꯃꯦꯠ ꯆꯦꯟꯖꯀꯤ ꯃꯨꯚꯃꯦꯟꯠ ꯑꯁꯤ ꯍꯦꯟꯅ ꯃꯄꯥꯡꯒꯜ ꯀꯟꯈꯠꯍꯜꯂꯒꯅꯤ꯫ ꯃꯁꯤꯅ ꯑꯅꯧꯕ ꯊꯧꯅꯥ ꯑꯃ ꯑꯩꯉꯣꯟꯗ ꯍꯥꯞꯄꯤꯔꯦ꯫ ꯑꯩꯍꯥꯛꯅ ꯂꯥꯛꯂꯤꯕꯁꯤ ꯃꯥꯂꯦꯝꯒꯤ ꯑꯉꯥꯡꯁꯤꯡ, ꯃꯥꯂꯦꯝꯒꯤ ꯌꯦꯜꯍꯧꯃꯤꯁꯤꯡ ꯑꯃꯗꯤ ꯀ꯭ꯂꯥꯏꯃꯦꯠ ꯆꯦꯟꯖꯅ ꯑꯋꯥꯕ ꯄꯤꯔꯤꯕ ꯂꯥꯏꯔꯕ ꯂꯩꯕꯥꯛ ꯀꯌꯥꯒꯤ ꯃꯍꯨꯠ ꯁꯤꯜꯂꯤꯕꯅꯤ꯫ ꯂꯨꯆꯤꯡꯕꯁꯤꯡꯅ ꯑꯩꯉꯣꯟꯗ ꯄꯤꯔꯤꯕ ꯊꯥꯖꯕ ꯀꯌꯥ ꯑꯁꯤ ꯃꯥꯡꯍꯟꯗꯕ ꯆꯨꯝꯒꯅꯤ" ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, UK ꯐꯣꯟꯁꯤꯡ ꯁꯤꯕ ꯌꯥꯕ ꯊꯧꯗꯣꯛꯁꯤꯡ ꯇꯥꯛꯄ ꯑꯦꯂꯥꯔꯠ ꯁꯤꯁꯇꯦꯝ ꯐꯪꯂꯒꯅꯤ꯫ ꯁꯥꯊꯤꯕ ꯋꯦꯗꯔꯒꯤ ꯊꯧꯗꯣꯛꯁꯤꯡꯒꯨꯝꯕ ꯃꯤ ꯁꯤꯕ ꯌꯥꯕ ꯊꯧꯗꯣꯛꯁꯤꯡꯒꯤ ꯃꯇꯥꯡꯗ ꯑꯅꯧꯕ ꯄꯕ꯭ꯂꯤꯛ ꯋꯥꯔꯅꯤꯡ ꯁꯤꯁꯇꯦꯝ ꯑꯃ ꯆꯥꯡꯌꯦꯡꯅꯕ ꯌꯨꯅꯥꯏꯇꯦꯗ ꯀꯤꯡꯗꯝ, UKꯒꯤ ꯃꯐꯝ ꯄꯨꯝꯅꯃꯛꯇ ꯃꯊꯪ ꯊꯥꯗ ꯁꯥꯏꯔꯦꯟꯒ ꯃꯥꯟꯅꯕ ꯑꯦꯂꯥꯔꯠ ꯑꯃ ꯃꯣꯕꯥꯏꯜ ꯐꯣꯟ ꯁꯤꯖꯤꯟꯅꯕꯁꯤꯡꯗ ꯊꯥꯔꯒꯅꯤ ꯍꯥꯏꯅ ꯕ꯭ꯔꯤꯇꯤꯁ ꯒꯣꯚꯔꯟꯃꯦꯟꯠꯅ ꯅꯣꯡꯃꯥꯏꯖꯤꯡ ꯅꯨꯃꯤꯠꯇ ꯂꯥꯎꯊꯣꯛꯈ꯭ꯔꯦ꯫ UK ꯄꯥꯛ ꯁꯟꯕ ꯇꯦꯁ ꯑꯃ ꯑꯦꯄ꯭ꯔꯤꯜ 23 ꯅꯣꯡꯃꯥꯏꯖꯤꯡꯒꯤ ꯑꯉꯟꯕ ꯅꯨꯃꯤꯗꯥꯡ ꯋꯥꯏꯔꯝꯗ ꯄꯥꯡꯊꯣꯛꯀꯅꯤ, ꯃꯗꯨꯗ ꯃꯤꯌꯥꯝꯅ ꯃꯈꯣꯏꯒꯤ ꯃꯣꯕꯥꯏꯜ ꯐꯣꯟꯁꯤꯡꯗ ꯇꯦꯛꯁ ꯃꯦꯁꯦꯖ ꯑꯃ ꯐꯪꯒꯅꯤ꯫ ꯒꯣꯚꯔꯟꯃꯦꯟꯠꯅ ꯍꯥꯏꯔꯤꯕ ꯑꯅꯧꯕ ꯏꯃꯥꯔꯖꯦꯟꯁꯤ ꯑꯦꯂꯥꯔꯠꯁꯤꯡ ꯑꯁꯤ ꯃꯤꯌꯥꯝꯒꯤ ꯄꯨꯟꯁꯤꯗ ꯈꯨꯗꯛꯀꯤ ꯈꯨꯗꯣꯡꯊꯤꯅꯤꯡꯉꯥꯏ ꯑꯣꯏꯕ ꯂꯩꯕ ꯃꯐꯝ ꯑꯗꯨꯈꯛꯇꯗ ꯊꯥꯗꯨꯅ ꯌꯥꯝꯅ ꯇꯥꯡꯅ ꯁꯤꯖꯤꯟꯅꯒꯅꯤ꯫ ꯃꯔꯝ ꯑꯗꯨꯅ ꯑꯦꯂꯥꯔꯠ ꯑꯃ ꯃꯤꯑꯣꯏ ꯀꯌꯥꯅ ꯊꯥ ꯀꯌꯥ ꯅꯠꯇ꯭ꯔꯒꯅ ꯆꯍꯤ ꯀꯌꯥ ꯐꯥꯎꯕ ꯐꯪꯗꯕ ꯌꯥꯏ꯫ ꯍꯧꯖꯤꯛꯃꯛꯀꯤꯗꯤ ꯀꯣꯟꯁꯤꯟꯗ꯭ꯔꯤꯕ ꯇꯦꯔꯔ ꯑꯦꯂꯥꯔꯠꯁꯤꯡꯁꯨ ꯊꯣꯛꯂꯛꯄ ꯌꯥꯕ ꯊꯧꯗꯣꯛꯁꯤꯡꯒꯤ ꯂꯤꯁ ꯑꯗꯨꯗ ꯍꯥꯞꯆꯤꯜꯂꯛꯀꯅꯤ꯫ ꯃꯇꯝꯒꯤ ꯃꯇꯨꯡ ꯏꯟꯅ ꯃꯗꯨꯒꯤꯗꯃꯛ ꯅꯣꯇꯤꯐꯤꯀꯦꯁꯟ ꯑꯃ ꯊꯣꯛꯂꯛꯀꯅꯤ꯫ ꯏꯁꯤꯡ ꯏꯆꯥꯎꯗꯒꯤ ꯂꯝꯃꯩ ꯆꯥꯛꯄꯁꯤꯡ ꯌꯥꯎꯅ ꯄꯥꯛ ꯆꯥꯎꯅ ꯑꯀꯤꯕ ꯄꯤꯕ ꯌꯥꯕ ꯊꯦꯡꯅꯅꯕ ꯑꯩꯈꯣꯏꯅ ꯑꯅꯧꯕ ꯏꯃꯥꯔꯖꯦꯟꯁꯤ ꯑꯦꯂꯥꯔꯠ ꯁꯤꯁꯇꯦꯝ ꯑꯃꯒ ꯂꯣꯏꯅꯅ ꯑꯩꯈꯣꯏꯒꯤ ꯂꯩꯕꯥꯛꯅ ꯉꯥꯛꯊꯣꯛꯅꯕꯒꯤ ꯊꯧꯔꯥꯡ ꯑꯗꯨ ꯀꯟꯈꯠꯍꯜꯂꯦ ꯍꯥꯏꯅ ꯀꯦꯕꯤꯅꯦꯠ ꯑꯣꯐꯤꯁ ꯃꯤꯅꯤꯁꯇꯔ ꯑꯣꯂꯤꯚꯔ ꯗꯥꯎꯗꯦꯟ ꯍꯥꯏꯈꯤ꯫ ꯈꯪꯍꯟꯅꯕ ꯑꯃꯁꯨꯡ ꯄꯥꯎ ꯄꯤꯅꯕ ꯑꯩꯈꯣꯏꯒꯤ ꯇꯧꯕ ꯉꯝꯕ ꯑꯗꯨ ꯑꯩꯈꯣꯏꯅ ꯔꯤꯚꯣꯂꯨꯁꯅꯥꯏꯖ ꯇꯧꯔꯦ ꯑꯃꯁꯨꯡ ꯃꯤꯌꯥꯝꯕꯨ ꯁꯣꯏꯗ ꯉꯥꯝꯗ ꯊꯝꯕꯗ ꯑꯩꯈꯣꯏꯅ ꯃꯇꯦꯡ ꯑꯣꯏꯔꯒꯅꯤ꯫ US ꯑꯃꯁꯨꯡ ꯑꯇꯩ ꯃꯐꯝꯁꯤꯡꯗ ꯑꯩꯈꯣꯏꯅ ꯎꯈ꯭ꯔꯕꯒꯨꯝꯅ ꯐꯣꯟ ꯑꯃꯒꯤ ꯑꯉꯥꯡꯕ ꯃꯈꯣꯜ ꯑꯗꯨꯅ ꯄꯨꯟꯁꯤ ꯑꯃ ꯀꯟꯕ ꯉꯝꯍꯜꯂꯒꯅꯤ ꯍꯥꯏꯅꯁꯨ ꯃꯍꯥꯛꯅ ꯍꯥꯏꯈꯤ꯫ ꯑꯁꯤꯒꯨꯝꯕ ꯁꯔꯚꯤꯁ ꯑꯁꯤ US, Canada, ꯗꯤ ꯅꯦꯗꯔꯂꯦꯟꯁ ꯑꯃꯁꯨꯡ ꯖꯄꯥꯟ ꯌꯥꯎꯅꯅ ꯑꯇꯩ ꯂꯩꯕꯥꯛ ꯀꯌꯥꯃꯔꯨꯝꯗ ꯍꯥꯟꯅꯅ ꯁꯤꯖꯤꯟꯅꯈ꯭ꯔꯦ꯫ ꯂꯩꯕꯥꯛꯁꯤꯡ ꯑꯗꯨꯗ ꯈꯨꯗꯝ ꯑꯣꯏꯅ ꯁꯥꯊꯤꯕ ꯅꯣꯡ ꯆꯤꯡꯒꯤ ꯐꯤꯕꯝꯁꯤꯡꯒꯤ ꯃꯇꯝꯗ ꯁꯔꯚꯤꯁ ꯑꯁꯤꯅ ꯄꯨꯟꯁꯤ ꯀꯌꯥ ꯀꯟꯕ ꯉꯝꯈ꯭ꯔꯦ꯫ ꯃꯇꯝ ꯆꯥꯅ ꯑꯃꯁꯨꯡ ꯆꯞ ꯆꯥꯕ ꯆꯨꯝꯅ ꯊꯧꯗꯣꯛꯁꯤꯡꯒꯤ ꯃꯇꯝꯗ ꯋꯥꯔꯅꯤꯡꯁꯤꯡ ꯄꯤꯕ ꯉꯝꯕꯁꯤ ꯃꯤꯌꯥꯝꯕꯨ, ꯃꯈꯣꯏꯒꯤ ꯏꯃꯨꯡꯕꯨ ꯑꯃꯁꯨꯡ ꯌꯨꯝꯂꯣꯟꯅꯕꯁꯤꯡꯕꯨ ꯃꯁꯥꯃꯛ ꯉꯥꯛꯊꯣꯛꯅꯕ ꯊꯕꯛ ꯂꯧꯈꯠꯄ ꯉꯝꯍꯟꯅꯅꯕ ꯇꯦꯡꯕꯥꯡꯅꯅꯕ ꯇꯁꯦꯡꯅꯃꯛ ꯃꯔꯨ ꯑꯣꯏ ꯍꯥꯏꯅꯁꯨ ꯏꯟꯚꯥꯏꯔꯟꯃꯦꯟꯠ ꯑꯦꯖꯦꯟꯁꯤꯗ Flood and Coastal Erosion Risk Managementꯀꯤ executive director ꯀꯦ ꯂꯣꯔꯦꯟꯁꯅ ꯍꯥꯏꯈꯤ꯫ ꯏꯃꯥꯔꯖꯦꯟꯁꯤ ꯑꯦꯂꯥꯔꯠꯁꯤꯡ ꯏꯪꯂꯦꯟ, ꯁ꯭ꯀꯣꯠꯂꯦꯟ, ꯋꯦꯜꯁ ꯑꯃꯁꯨꯡ ꯅꯣꯔꯗꯔꯟ ꯑꯥꯌꯔꯂꯦꯟꯗ ꯁꯤꯖꯤꯟꯅꯒꯅꯤ ꯑꯃꯁꯨꯡ ꯃꯁꯤꯒꯤ ꯑꯍꯥꯟꯕ ꯁꯤꯖꯤꯟꯅꯕ ꯑꯗꯨ ꯏꯪꯂꯦꯟꯗ ꯁꯥꯊꯤꯕ ꯏꯆꯥꯎ ꯌꯥꯎꯅ ꯌꯥꯝꯅ ꯁꯥꯊꯤꯕ ꯅꯣꯡꯁꯤꯡꯒ ꯃꯔꯤ ꯂꯩꯅꯕ ꯊꯧꯗꯣꯛꯁꯤꯡꯗ ꯑꯍꯦꯟꯕ ꯃꯤꯠꯌꯦꯡ ꯊꯝꯒꯅꯤ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ ꯆꯤꯟꯖꯥꯛꯇ ꯃꯤꯄꯥꯜ ꯇꯥꯡꯗꯅꯕ ꯂꯩꯉꯥꯛꯀꯤ ꯊꯕꯛ, ꯅꯨꯡꯁꯤꯠ ꯃꯥꯏꯔꯝ ꯏꯁꯤꯡ ꯀꯥꯞꯄꯤ꯫ ꯂꯥꯡꯉꯊꯦꯜꯗꯗꯤ ꯏꯁꯤꯡ ꯂꯤꯇꯔ 500ꯗ ꯂꯨꯄꯥ 120ꯗꯒꯤꯅ 150 ꯐꯥꯎꯕ ꯄꯤꯗꯨꯅ ꯂꯩꯔꯒ ꯏꯟꯁꯥꯡ ꯅꯥꯄꯤ ꯆꯥꯏꯔꯤ꯫ ꯃꯅꯤꯄꯨꯔ ꯂꯩꯉꯥꯛꯅ ꯁ꯭ꯇꯦꯠ ꯑꯁꯤꯕꯨ ꯆꯤꯟꯖꯥꯛꯇ ꯃꯤꯄꯥꯜ ꯇꯥꯡꯗꯅꯕ ꯃꯊꯧ ꯇꯥꯕ ꯊꯕꯛ ꯊꯧꯔꯝ ꯀꯌꯥ ꯄꯥꯏꯈꯠꯂꯤ ꯍꯥꯏꯅ ꯌꯥꯝꯅ ꯇꯣꯏꯅ ꯍꯥꯏꯖꯔꯕꯁꯨ, ꯋꯥꯡꯖꯤꯡ ꯇꯦꯟꯊꯥ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯂꯥꯡꯉꯊꯦꯜꯒꯤ ꯑꯀꯣꯏꯕꯗ ꯂꯩꯕ ꯆꯥꯎꯔꯥꯛꯅ ꯂꯧ ꯄꯔꯤ 300 ꯂꯣꯝꯗ ꯂꯧ ꯂꯣꯛꯄ ꯂꯣꯏꯈ꯭ꯔꯕ ꯃꯇꯨꯡ ꯆꯍꯤ ꯀꯌꯥꯗꯒꯤ ꯆꯥꯅꯕ ꯃꯅꯥ ꯃꯁꯤꯡ ꯀꯌꯥ ꯄꯨꯊꯣꯛꯇꯨꯅ ꯂꯥꯛꯂꯕꯁꯨ, ꯆꯍꯤ ꯈꯔ ꯑꯁꯤꯗ ꯂꯩꯉꯥꯛꯅ ꯑꯃꯗꯤ ꯃꯔꯤ ꯂꯩꯅꯕ ꯗꯤꯄꯥꯔꯠꯃꯦꯟꯠꯁꯤꯡꯅ ꯑꯈꯟꯅꯕ ꯃꯤꯠꯌꯦꯡ ꯆꯪꯕꯤꯗꯕꯗꯒꯤ ꯉꯁꯤꯗꯤ ꯏꯁꯤꯡ ꯃꯇꯤꯛ ꯆꯥꯅ ꯐꯪꯂꯛꯇꯕꯅ ꯁꯦꯜ ꯇꯤꯡꯅ ꯏꯁꯤꯡ ꯂꯩꯔꯒ ꯁꯤꯟꯇꯦꯛꯁ ꯗ꯭ꯔꯝꯗ ꯑꯃꯗꯤ ꯄꯨꯈ꯭ꯔꯤꯗ ꯊꯥꯗꯔꯒ ꯊꯝꯂꯕ ꯃꯇꯨꯡꯗ ꯉꯁꯤꯗꯒꯤ ꯏꯁꯤꯡ ꯁꯤꯖꯤꯟꯅꯗꯨꯅ ꯂꯧꯃꯤꯁꯤꯡꯅ ꯑꯦꯟꯁꯥꯡ ꯅꯥꯄꯤ, ꯃꯅꯥ ꯃꯁꯤꯡ ꯊꯥꯅꯔꯦ꯫ ꯍꯤꯔꯝ ꯑꯁꯤꯒꯤ ꯃꯇꯥꯡꯗ ꯂꯝꯗꯝ ꯑꯁꯤꯗ ꯆꯤꯟꯖꯥꯛꯇ ꯃꯤꯄꯥꯜ ꯇꯥꯡꯗꯅꯕ ꯑꯃꯗꯤ ꯄꯣꯠꯊꯣꯛ ꯍꯦꯟꯅ ꯃꯔꯥꯡ ꯀꯥꯏꯅ ꯄꯨꯊꯣꯛꯅꯕꯒꯤ ꯄꯥꯟꯗꯝꯗ ꯂꯧꯃꯤꯁꯤꯡꯒꯤ ꯑꯋꯥꯠ ꯑꯄꯥ ꯌꯦꯡꯁꯤꯟꯗꯨꯅ ꯊꯕꯛ ꯇꯧꯔꯤꯕ ꯈꯜꯂꯩ ꯁꯤꯂꯨꯞꯅ ꯁꯤꯟꯗꯨꯅ ꯑꯈꯟꯅꯅ ꯌꯦꯡꯁꯤꯟꯕ ꯆꯠꯂꯨꯕꯗ ꯂꯥꯡꯉꯊꯦꯜꯒꯤ ꯏꯁꯤꯡ ꯂꯩꯗꯨꯅ ꯂꯧ ꯂꯣꯛꯈ꯭ꯔꯕ ꯃꯇꯨꯡꯗ ꯏꯟꯁꯥꯡ ꯅꯥꯄꯤ ꯊꯥꯔꯤꯕ ꯂꯧꯃꯤꯁꯤꯡꯅ ꯐꯣꯡꯗꯣꯔꯛꯈꯤꯕꯗ, ꯂꯥꯡꯉꯊꯦꯜꯒꯤ ꯑꯀꯣꯏꯕꯗ ꯂꯩꯔꯤꯕ ꯂꯧꯕꯨꯛꯁꯤꯡ ꯑꯁꯤꯗ ꯂꯧ ꯂꯣꯛꯄ ꯂꯣꯏꯈ꯭ꯔꯕ ꯃꯇꯨꯡꯗ ꯑꯃꯗꯤ ꯂꯧ ꯎꯕꯗ ꯇꯉꯥꯏ ꯐꯗꯅ ꯆꯪꯕ ꯏꯁꯤꯡ ꯄꯤꯅꯕꯅꯤ ꯍꯥꯏꯗꯨꯅ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯅ ꯉꯁꯤ ꯐꯥꯎꯕꯗ ꯃꯇꯤꯛ ꯆꯥꯅ ꯏꯊꯩ ꯂꯧꯈꯣꯡ ꯁꯦꯝꯕꯤꯕ ꯂꯩꯇ꯭ꯔꯤ꯫ ꯂꯣꯏꯅꯅ ꯆꯍꯤ ꯈꯔꯒꯤ ꯃꯃꯥꯡꯗ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯅ ꯈꯔ ꯁꯦꯝꯕꯤꯔꯝꯕ ꯑꯗꯨꯁꯨ ꯃꯐꯝ ꯆꯥꯅ ꯀꯥꯡꯂꯣꯟ ꯆꯨꯝꯅ ꯁꯦꯝꯕꯤꯔꯝꯗꯕꯅ ꯂꯧꯃꯤꯁꯤꯡꯅ ꯀꯥꯟꯅꯐꯝ ꯈꯪꯗꯅ ꯂꯩꯔꯤ꯫ ꯂꯣꯏꯅꯅ ꯂꯧ ꯂꯣꯛꯄ ꯂꯣꯏꯔꯕ ꯃꯇꯨꯡꯗ ꯂꯧꯐꯝꯁꯤꯡ ꯑꯁꯤꯗ ꯏꯟꯁꯥꯡ ꯅꯥꯄꯤ ꯊꯥꯕꯗ ꯆꯪꯕ ꯏꯁꯤꯡ ꯄꯤꯅꯕꯅꯤ ꯍꯥꯏꯗꯨꯅ ꯇ꯭ꯌꯨꯕ ꯋꯦꯜ ꯍꯨꯠꯇꯨꯅ ꯊꯝꯕꯤꯔꯤꯕ ꯑꯁꯤꯁꯨ ꯍꯥꯏꯔꯤꯕ ꯃꯐꯝꯁꯤꯡ ꯑꯁꯤꯗ ꯏꯂꯦꯛꯇ꯭ꯔꯤꯛ ꯐꯪꯗꯕꯅ ꯃꯔꯝ ꯑꯣꯏꯗꯨꯅ ꯃꯗꯨꯒꯤ ꯆꯞ ꯆꯥꯅ ꯆꯤꯟꯖꯥꯛꯇ ꯃꯤꯄꯥꯜ ꯇꯥꯡꯗꯅꯕ ꯃꯅꯤꯄꯨꯔ ꯂꯩꯉꯥꯛꯅ ꯀꯥꯟꯅꯕ ꯈꯪꯗꯅ ꯂꯩꯔꯤ꯫ ꯍꯧꯈꯤꯕ ꯆꯍꯤ ꯈꯔꯒꯤ ꯃꯃꯥꯡꯗ ꯃꯥꯏꯀꯩ ꯑꯁꯣꯝꯒꯤ ꯂꯧꯃꯤꯁꯤꯡꯅ ꯏꯁꯤꯡ ꯃꯇꯤꯛ ꯆꯥꯅ ꯐꯪꯅꯕ ꯍꯥꯏꯗꯨꯅ ꯂꯥꯡꯉꯊꯦꯜ ꯇꯨꯔꯦꯜ ꯃꯔꯨꯗꯒꯤ ꯍꯧꯔꯛꯂꯤꯕ ꯏꯁꯤꯡ ꯑꯁꯤ ꯈꯣꯡꯊꯥꯕꯤ ꯍꯥꯏꯕꯅꯆꯤꯡꯕ ꯃꯐꯝꯁꯤꯡꯗ ꯌꯣꯛꯇꯨꯅ ꯊꯝꯕꯤꯅꯕꯒꯤ ꯆꯦꯛ ꯗꯥꯝ ꯃꯆꯥ ꯃꯆꯥ ꯁꯥꯕꯤꯅꯕ ꯍꯥꯏꯖꯈꯤ꯫ ꯑꯗꯨꯕꯨ ꯉꯁꯤ ꯐꯥꯎꯕꯗ ꯂꯩꯉꯥꯛ ꯑꯃꯗꯤ ꯃꯔꯤ ꯂꯩꯅꯕ ꯗꯤꯄꯥꯔꯠꯃꯦꯟꯠꯁꯤꯡꯅ ꯆꯦꯛ ꯗꯥꯝꯁꯤꯡ ꯁꯥꯕꯤꯕ ꯂꯩꯇ꯭ꯔꯤ꯫ ꯏꯁꯤꯡ ꯐꯪꯅꯕ ꯑꯇꯣꯞꯄ ꯂꯝꯕꯤ ꯑꯃ ꯍꯥꯏꯔꯒꯗꯤ ꯈꯨꯜ ꯑꯁꯤꯒꯤ ꯂꯩꯔꯤꯕꯁꯤꯡ ꯑꯁꯤꯒꯤ ꯋꯥꯡꯃꯗ ꯆꯦꯜꯂꯤꯕ ꯁꯦꯛꯃꯥꯏ ꯇꯨꯔꯦꯜꯗꯒꯤ ꯏꯁꯤꯡ ꯀꯥꯏꯊꯔꯛꯇꯨꯅ ꯂꯥꯡꯉꯊꯦꯜ ꯇꯨꯔꯦꯜꯗ ꯇꯥꯍꯟꯗꯨꯅ ꯆꯦꯜꯍꯜꯂꯛꯂꯕꯗꯤ ꯂꯧ ꯎꯖꯔꯤꯕ ꯑꯃꯗꯤ ꯏꯪꯈꯣꯜ ꯇꯧꯖꯔꯤꯕ ꯂꯧꯃꯤꯁꯤꯡꯗ ꯏꯁꯤꯡꯒꯤ ꯑꯋꯥꯕ ꯃꯥꯌꯣꯛꯅꯔꯤꯕꯁꯤ ꯃꯄꯨꯡ ꯐꯥꯅ ꯀꯣꯛꯍꯟꯕ ꯉꯝꯒꯅꯤ ꯍꯥꯏꯅꯁꯨ ꯈꯜꯂꯤ꯫ ꯄꯨꯝꯅꯃꯛ ꯑꯁꯤ ꯐꯪꯗꯕꯅ ꯃꯔꯝ ꯑꯣꯏꯔꯒ ꯉꯁꯤꯗꯤ ꯂꯧꯐꯝꯁꯤꯡꯗ ꯊꯥꯔꯤꯕ ꯃꯅꯥ ꯃꯁꯤꯡꯁꯤꯡ ꯑꯁꯤꯗ ꯏꯁꯤꯡ ꯆꯥꯏꯅꯕꯒꯤꯗꯃꯛ ꯏꯁꯤꯡ ꯂꯤꯇꯔ 500ꯗ ꯂꯨꯄꯥ 120ꯗꯒꯤꯅ ꯂꯨꯄꯥ 150ꯗ ꯂꯩꯗꯨꯅ ꯏꯟꯁꯥꯡ ꯅꯥꯄꯤ ꯊꯥꯅꯕꯒꯤ ꯁꯤꯖꯤꯟꯅꯔꯤ꯫ ꯏꯁꯤꯡ ꯂꯤꯇꯔ 500 ꯑꯁꯤ ꯄꯥꯝꯕꯤ ꯆꯥꯎꯈꯠꯂꯛꯄ, ꯍꯥꯏꯕꯗꯤ ꯄꯥꯝꯕꯤꯅ ꯆꯥꯎꯈꯠꯂꯛꯄꯒꯤ ꯏꯁꯤꯡ ꯆꯪꯕ ꯃꯇꯝꯗꯗꯤ ꯐꯩꯗꯣꯝ ꯑꯃꯈꯛ ꯆꯥꯏꯕꯗ ꯑꯗꯨꯃꯛ ꯂꯣꯏ꯫ ꯃꯁꯤꯁꯨ ꯍꯧꯖꯤꯛꯇꯤ ꯏꯁꯤꯡ ꯋꯥꯅꯕ ꯃꯇꯝꯅꯤꯅ ꯏꯁꯤꯡ ꯂꯩꯒꯦ ꯍꯥꯏꯕ ꯐꯥꯎꯕꯗ ꯑꯋꯥꯕ ꯑꯃ ꯑꯣꯏꯔꯦ꯫ ꯑꯁꯤꯒꯨꯝꯕ ꯊꯧꯑꯣꯡ ꯑꯁꯤ ꯂꯧꯃꯤꯁꯤꯡꯅ ꯀꯌꯥꯝ ꯀꯨꯏꯅ ꯆꯠꯊꯕ ꯉꯝꯒꯅꯤ ꯍꯥꯏꯕꯁꯤ ꯑꯆꯧꯕ ꯋꯥꯍꯪ ꯑꯃ ꯑꯣꯏꯔꯤ꯫ ꯃꯔꯝꯗꯤ ꯏꯁꯤꯡ ꯂꯤꯇꯔ 500 ꯑꯁꯤꯅ ꯏꯟꯁꯥꯡ ꯅꯥꯄꯤꯁꯤꯡꯗ ꯆꯥꯏꯕ ꯃꯇꯝꯗ ꯌꯥꯝꯅ ꯊꯨꯅ ꯂꯣꯏꯕ ꯍꯥꯏꯕꯗꯨ ꯑꯣꯏ꯫ ꯂꯣꯏꯅꯅ ꯏꯟꯁꯥꯡ ꯅꯥꯄꯤ ꯊꯥꯔꯒ ꯂꯣꯛꯄ ꯐꯥꯎꯕꯒꯤ ꯃꯅꯨꯡꯗ ꯏꯁꯤꯡ ꯂꯩꯗꯨꯅ ꯁꯤꯖꯤꯟꯅꯔꯤꯕꯁꯤꯗ ꯆꯪꯈꯤꯕ ꯁꯦꯟꯐꯝ ꯑꯗꯨ ꯏꯟꯁꯥꯡ ꯅꯥꯄꯤꯁꯤꯡ ꯑꯗꯨ ꯌꯣꯟꯕꯗꯒꯤ ꯐꯪꯂꯛꯄ ꯁꯦꯜ ꯑꯗꯨꯅ ꯏꯟꯁꯥꯡ ꯅꯥꯄꯤ ꯌꯣꯟꯕꯗ ꯇꯣꯡꯕꯗꯤ ꯂꯥꯏꯔꯗꯅ ꯂꯧꯃꯤꯁꯤꯡꯗ ꯍꯦꯟꯅ ꯃꯥꯡꯖꯕ ꯍꯥꯏꯕꯗꯨ ꯑꯣꯏꯔꯤ꯫ ꯑꯗꯨꯕꯨ ꯇꯉꯥꯏ ꯐꯗꯅ ꯑꯇꯣꯞꯄ ꯁꯤꯟꯐꯝꯁꯤꯡꯁꯨ ꯇꯧꯅꯕ ꯂꯩꯇꯕꯅ ꯄꯥꯝꯕꯩ ꯂꯩꯇꯕꯗꯒꯤ ꯋꯥꯔꯕꯁꯨ ꯋꯥꯅ ꯑꯗꯨꯃꯛ ꯏꯟꯁꯥꯡ ꯅꯥꯄꯤ ꯊꯥꯗꯨꯅ ꯍꯣꯠꯅꯔꯤ꯫ ꯂꯧꯐꯝ ꯈꯔꯗꯗꯤ ꯏꯁꯤꯡ ꯂꯩꯗꯨꯅ ꯂꯣꯏꯅ ꯆꯥꯏꯕ ꯉꯝꯗꯕꯅ ꯊꯥꯔꯤꯕ ꯏꯟꯁꯥꯡ ꯅꯥꯄꯤ ꯀꯌꯥ ꯆꯥꯎꯕ ꯃꯄꯨꯡ ꯃꯔꯩ ꯐꯥꯕ ꯉꯝꯗꯅ ꯀꯪꯗꯨꯅ ꯁꯤꯖꯤꯜꯂꯛꯄ ꯐꯥꯎꯕ ꯌꯥꯎꯔꯦ ꯍꯥꯏꯅꯁꯨ ꯐꯣꯡꯗꯣꯛꯈꯤ꯫ ꯃꯇꯝ ꯑꯃꯗ ꯂꯧ ꯎꯕꯗ ꯑꯃꯗꯤ ꯏꯟꯁꯥꯡ ꯅꯥꯄꯤ ꯊꯥꯕꯗ ꯇꯨꯔꯦꯜꯗꯒꯤ ꯏꯁꯤꯡ ꯁꯤꯖꯤꯟꯅꯔꯝꯕ ꯑꯗꯨ ꯉꯁꯤꯗꯤ ꯇꯨꯔꯦꯜꯗ ꯅꯣꯡꯖꯨ ꯊꯥ ꯍꯦꯛ ꯂꯣꯏꯕꯗꯒꯤ ꯏꯁꯤꯡ ꯂꯥꯛꯇꯕꯅ ꯃꯔꯝ ꯑꯣꯏꯗꯨꯅ ꯉꯁꯤꯒꯤ ꯑꯁꯤꯒꯨꯝꯕ ꯐꯤꯕꯝ ꯑꯁꯤꯗ ꯂꯥꯛꯈꯤꯕꯅꯤ꯫ ꯑꯁꯤꯒꯨꯝꯕ ꯂꯥꯡꯉꯊꯦꯜꯒꯤ ꯂꯧꯃꯤꯁꯤꯡꯗ ꯊꯦꯡꯅꯔꯤꯕ ꯏꯁꯤꯡꯒꯤ ꯑꯋꯥꯕꯁꯤ ꯂꯥꯡꯉꯊꯦꯜ ꯇꯨꯔꯦꯜ ꯃꯔꯨꯗ ꯗꯥꯝ ꯑꯃ ꯁꯥꯕꯤꯗꯨꯅ ꯏꯁꯤꯡ ꯌꯣꯛꯇꯨꯅ ꯊꯝꯕꯤꯔꯒꯗꯤ ꯆꯍꯤ ꯆꯨꯞꯄ ꯏꯁꯤꯡ ꯐꯪꯗꯨꯅ ꯂꯧꯃꯤꯁꯤꯡꯅ ꯍꯦꯟꯅ ꯄꯣꯠꯊꯣꯛ ꯃꯔꯥꯡ ꯀꯥꯏꯅ ꯄꯨꯊꯣꯛꯄ ꯉꯝꯕ ꯍꯥꯏꯕꯗꯨ ꯑꯣꯏꯒꯅꯤ꯫ ꯑꯗꯨꯕꯨ ꯂꯧꯃꯤꯁꯤꯡꯅ ꯇꯉꯥꯏ ꯐꯗꯕ ꯏꯁꯤꯡ ꯐꯪꯗꯕꯅ ꯃꯔꯝ ꯑꯣꯏꯔꯒ ꯋꯥꯅ ꯏꯟꯁꯥꯡ ꯅꯥꯄꯤ ꯊꯥꯗꯨꯅ ꯍꯣꯠꯅꯔꯕꯁꯨ ꯃꯥꯡꯕꯅ ꯍꯦꯟꯖꯤꯜꯂꯛꯄꯅ ꯉꯁꯤꯗꯤ ꯃꯥꯏꯀꯩ ꯑꯁꯣꯝꯒꯤ ꯂꯧꯃꯤꯁꯤꯡꯅ ꯃꯅꯥ ꯃꯁꯤꯡ ꯊꯥꯕꯒꯤ ꯊꯕꯛ ꯑꯁꯤ ꯇꯣꯛꯊꯣꯛꯂꯒ ꯑꯇꯣꯞꯄ ꯁꯤꯟꯐꯝ ꯀꯌꯥ ꯇꯧꯅꯕꯁꯨ ꯌꯥꯎꯈ꯭ꯔꯦ꯫ ꯃꯥꯏꯀꯩ ꯑꯁꯣꯝꯒꯤ ꯂꯧꯃꯤꯁꯤꯡꯅ ꯃꯁꯥ ꯃꯁꯥꯒꯤ ꯂꯧꯐꯝꯁꯤꯡꯗ ꯂꯧꯕꯨꯛꯇ ꯄꯨꯈ꯭ꯔꯤꯅꯆꯤꯡꯕ ꯇꯧꯅꯗꯨꯅ ꯏꯟꯁꯥꯡ ꯅꯥꯄꯤ ꯊꯥꯅꯕ ꯍꯣꯠꯅꯗꯨꯅ ꯂꯥꯛꯂꯤ꯫ ꯑꯗꯨꯕꯨ ꯏꯁꯤꯡ ꯂꯩꯁꯤꯜꯂꯛꯇꯕꯅ ꯂꯧꯃꯤꯁꯤꯡꯅ ꯏꯁꯤꯡ ꯂꯩꯕꯒꯤ ꯇꯉꯥꯏꯐꯗꯕꯗꯨ ꯂꯥꯛꯄꯅꯤ꯫ ꯂꯧꯐꯝꯁꯤꯡ ꯑꯁꯤꯗ ꯃꯈꯜ ꯃꯈꯥ ꯀꯌꯥꯒꯤ ꯏꯟꯁꯥꯡ ꯅꯥꯄꯤ ꯀꯌꯥ ꯊꯥꯗꯨꯅ ꯂꯥꯛꯈꯤ꯫ ꯂꯩꯍꯥꯎꯁꯨ ꯂꯩꯕꯅꯤꯅ ꯄꯣꯠꯊꯣꯛ ꯃꯔꯥꯡ ꯀꯥꯏꯅ ꯄꯨꯊꯣꯛꯄ ꯉꯝꯂꯝꯃꯤ꯫ ꯌꯥꯝꯅ ꯂꯥꯏꯕꯛ ꯊꯤꯕꯗꯤ ꯑꯂꯨꯒ ꯂꯩꯕꯥꯛ ꯂꯩꯍꯥꯎ ꯑꯁꯤꯒ ꯌꯥꯝꯅ ꯆꯥꯟꯅꯕꯅ ꯑꯂꯨ ꯃꯔꯥꯡ ꯀꯥꯏꯅ ꯄꯨꯊꯣꯛꯂꯝꯕꯗꯨ ꯉꯁꯤꯗꯤ ꯑꯂꯨ ꯊꯥꯕꯗ ꯏꯁꯤꯡ ꯃꯔꯥꯡ ꯀꯥꯏꯅ ꯆꯪꯂꯕꯅꯤꯅ ꯏꯁꯤꯡ ꯐꯪꯗꯕꯗꯒꯤ ꯉꯁꯤꯗꯤ ꯂꯧꯃꯤꯁꯤꯡꯅ ꯑꯂꯨ ꯊꯥꯕ ꯐꯥꯎꯕ ꯂꯦꯞꯈ꯭ꯔꯦ ꯍꯥꯏꯅꯁꯨ ꯃꯥꯏꯀꯩ ꯑꯗꯣꯝꯒꯤ ꯂꯧꯃꯤꯁꯤꯡꯅ ꯐꯣꯡꯗꯣꯔꯛꯈꯤ꯫ ꯂꯥꯡꯉꯊꯦꯜꯒꯤ ꯂꯧꯃꯤꯁꯤꯡꯅ ꯏꯁꯤꯡꯒꯤ ꯑꯋꯥꯕ ꯊꯦꯡꯅꯔꯤꯕ ꯑꯗꯨꯕꯨ ꯌꯦꯡꯁꯤꯟꯕꯒꯤ ꯆꯠꯈꯤꯕ ꯈꯣꯡꯆꯠ ꯑꯗꯨꯗ ꯁꯔꯨꯛ ꯌꯥꯈꯤꯕ ꯈꯂꯩ ꯁꯤꯂꯨꯞꯀꯤ ꯄ꯭ꯔꯁꯤꯗꯦꯟꯠ ꯃꯥꯏꯕꯝ ꯁꯨꯅꯤꯜꯅ ꯐꯣꯡꯗꯣꯛꯈꯤꯕꯗ, ꯂꯥꯡꯉꯊꯦꯜꯒꯤ ꯑꯀꯣꯏꯕꯗ ꯂꯩꯔꯤꯕ ꯂꯧꯐꯝꯁꯤꯡ ꯑꯁꯤꯗ ꯆꯍꯤ ꯈꯔꯒꯤ ꯃꯃꯥꯡꯗ ꯅꯣꯡꯖꯨ ꯅꯨꯡꯁꯥ ꯐꯔꯤꯉꯩ ꯃꯇꯝꯗ ꯄꯣꯠꯊꯣꯛ ꯃꯔꯥꯡ ꯀꯥꯏꯅ ꯄꯨꯊꯣꯛꯂꯝꯕ ꯃꯐꯝ ꯑꯃꯅꯤ꯫ ꯑꯗꯨꯕꯨ ꯍꯧꯖꯤꯛꯇꯤ ꯏꯁꯤꯡꯒꯤ ꯑꯋꯥꯕ ꯃꯥꯏꯀꯩ ꯑꯁꯣꯝꯒꯤ ꯂꯧꯃꯤꯁꯤꯡꯅ ꯏꯁꯤꯡ ꯃꯇꯤꯛ ꯆꯥꯅ ꯐꯪꯂꯛꯇꯕꯗꯒꯤ ꯂꯧ ꯎꯕ ꯑꯃꯗꯤ ꯏꯟꯁꯥꯡ ꯅꯥꯄꯤ ꯊꯥꯕꯅ ꯀꯥꯟꯅꯕꯒꯤ ꯃꯍꯨꯠꯇ ꯍꯦꯟꯅ ꯃꯥꯡꯖꯕꯅ ꯍꯦꯜꯂꯛꯄ ꯃꯔꯝꯅ ꯂꯧ ꯎꯕ ꯑꯃꯗꯤ ꯏꯟꯁꯥꯡ ꯅꯥꯄꯤ ꯊꯥꯕꯒꯤ ꯊꯕꯛ ꯇꯣꯛꯅꯕ ꯐꯅ ꯌꯥꯝꯅ ꯌꯥꯎꯈ꯭ꯔꯦ꯫ ꯂꯧ ꯎꯗꯕ ꯑꯃꯗꯤ ꯏꯟꯁꯥꯡ ꯅꯥꯄꯤꯗꯤ ꯊꯥꯗꯕ ꯌꯥꯗꯕ ꯃꯔꯝꯅ ꯏꯁꯤꯡ ꯂꯤꯇꯔ ꯂꯤꯇꯔ ꯀꯌꯥ ꯂꯩꯗꯨꯅ ꯄꯨꯈ꯭ꯔꯤꯗ ꯊꯥꯗꯗꯨꯅ ꯑꯃꯗꯤ ꯁꯤꯟꯇꯦꯛꯁꯇ ꯊꯝꯗꯨꯅ ꯏꯁꯤꯡ ꯁꯤꯖꯤꯟꯅꯔꯤ꯫ ꯑꯁꯤꯒꯨꯝꯕ ꯊꯧꯑꯣꯡ ꯑꯁꯤ ꯃꯅꯤꯄꯨꯔꯒꯤ ꯄꯨꯋꯥꯔꯤꯗ ꯑꯍꯥꯟꯕ ꯑꯣꯏꯒꯅꯤ꯫ ꯃꯁꯤ ꯃꯇꯝ ꯂꯩꯔꯤꯉꯩꯗ ꯂꯩꯉꯥꯛꯅ ꯃꯤꯠꯌꯦꯡ ꯆꯪꯕꯤꯍꯧꯗ꯭ꯔꯒꯗꯤ ꯍꯦꯟꯅ ꯏꯁꯤꯡꯒꯤ ꯑꯋꯥꯕ ꯁꯣꯏꯗꯅ ꯃꯥꯌꯣꯛꯅꯔꯒꯅꯤ꯫ ꯀꯅꯥꯒꯨꯝꯕ ꯃꯤꯑꯣꯏ ꯈꯔꯅ ꯃꯅꯤꯄꯨꯔꯒꯤ ꯃꯤꯁꯤꯡ ꯑꯁꯤ ꯌꯥꯝꯅ ꯇꯜꯂꯤ ꯍꯥꯏꯅꯔꯤꯕ ꯑꯗꯨ ꯂꯥꯡꯉꯊꯦꯜꯒꯤ ꯂꯧꯃꯤꯁꯤꯡꯅ ꯏꯁꯤꯡ ꯐꯪꯗ꯭ꯔꯕꯁꯨ ꯏꯁꯤꯡ ꯂꯩꯔꯒ ꯄꯨꯈ꯭ꯔꯤꯗ ꯑꯃꯗꯤ ꯁꯤꯟꯇꯦꯛꯁꯇ ꯏꯁꯤꯡ ꯊꯝꯂꯒ ꯃꯗꯨꯗꯒꯤ ꯏꯁꯤꯡ ꯁꯤꯖꯤꯟꯅꯔꯒ ꯏꯟꯁꯥꯡ ꯅꯥꯄꯤ ꯊꯥꯔꯤꯕ ꯑꯁꯤꯅ ꯃꯅꯤꯄꯨꯔꯒꯤ ꯃꯤꯁꯤꯡ ꯑꯇꯟꯕ ꯅꯠꯇꯦ ꯍꯥꯏꯕꯁꯤ ꯃꯌꯦꯛ ꯁꯦꯡꯅ ꯇꯥꯛꯂꯕꯅꯤ꯫ ꯃꯔꯝ ꯑꯗꯨꯅ ꯂꯥꯡꯉꯊꯦꯜ ꯈꯛꯇ ꯅꯠꯇꯅ ꯂꯧꯎ ꯁꯤꯡꯎꯕ ꯑꯃꯗꯤ ꯏꯟꯁꯥꯡ ꯅꯥꯄꯤ ꯊꯥꯕ ꯌꯥꯕ ꯃꯐꯝꯁꯤꯡꯗ ꯏꯁꯤꯡ ꯃꯇꯤꯛ ꯆꯥꯅ ꯐꯪꯅꯕ ꯂꯩꯉꯥꯛꯅ ꯍꯣꯠꯅꯕꯤꯌꯨ꯫ ꯑꯟꯗ꯭ꯔꯣ ꯍꯨꯏꯀꯞ ꯀꯕꯣꯛꯁꯤꯡ ꯏꯁꯤꯡ ꯐꯪꯂꯝꯗꯕꯗꯨ ꯈꯂꯩ ꯁꯤꯂꯨꯞꯅ ꯃꯤꯗꯤꯌꯥꯒꯤ ꯃꯇꯦꯡꯗꯒꯤ ꯂꯩꯉꯥꯛꯇ ꯍꯥꯏꯖꯕꯗꯒꯤ ꯏꯁꯤꯡ ꯐꯪꯕ ꯍꯧꯔꯦ ꯍꯥꯏꯕ ꯇꯥꯖꯕꯗ ꯌꯥꯝꯅ ꯅꯨꯡꯉꯥꯏ꯫ ꯃꯔꯝ ꯑꯗꯨꯅ ꯍꯧꯖꯤꯛ ꯍꯧꯖꯤꯛ ꯂꯧꯎ ꯁꯤꯡꯎꯕꯗ ꯑꯃꯗꯤ ꯏꯟꯁꯥꯡ ꯅꯥꯄꯤ ꯊꯥꯕꯗ ꯊꯋꯥꯏ ꯌꯥꯎꯖꯕ ꯃꯐꯝꯁꯤꯡꯗ ꯂꯩꯉꯥꯛꯅ ꯏꯁꯤꯡ ꯃꯔꯥꯡ ꯀꯥꯏꯅ ꯐꯪꯍꯟꯅꯕ ꯍꯣꯠꯅꯕꯤꯌꯨ ꯍꯥꯏꯅꯁꯨ ꯃꯍꯥꯛꯅ ꯐꯣꯡꯗꯣꯛꯈꯤ꯫ ꯉꯁꯤꯒꯤ ꯈꯣꯡꯆꯠ ꯑꯗꯨꯗ ꯈꯂꯩ ꯁꯤꯂꯨꯞꯀꯤ ꯁꯦꯀ꯭ꯔꯦꯇꯔꯤ ꯊꯣꯛꯆꯣꯝ ꯂꯝꯖꯤꯡꯕ ꯑꯃꯗꯤ ꯊꯧꯃꯤ ꯀꯌꯥꯁꯨ ꯁꯔꯨꯛ ꯌꯥꯈꯤ ꯍꯥꯏꯅꯁꯨ ꯄꯥꯎꯁꯤꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯙ꯭ꯌ ꯄ꯭ꯔꯗꯦꯁꯇ ꯂꯥꯏꯁꯪꯒꯤ ꯃꯊꯛ ꯊꯪꯕ ꯁꯔꯨꯛ ꯅꯤꯡꯈꯥꯏꯔꯛꯄꯗꯒꯤ ꯃꯤꯑꯣꯏ 12 ꯁꯤꯈ꯭ꯔꯦ, ꯑꯗꯨꯒ 20 ꯔꯦꯁꯀ꯭ꯌꯨ ꯇꯧꯈ꯭ꯔꯦ꯫ ꯃꯙ꯭ꯌ ꯄ꯭ꯔꯗꯦꯁꯀꯤ ꯃꯅꯨꯡ ꯆꯟꯕ ꯏꯟꯗꯣꯔꯗ ꯂꯩꯕ ꯕꯦꯂꯦꯁꯣꯔ ꯃꯍꯥꯗꯦꯕ ꯂꯥꯏꯁꯪꯒꯤ ꯃꯊꯛ ꯊꯪꯕ ꯁꯔꯨꯛ ꯈꯪꯍꯧꯗꯨꯅ ꯅꯤꯡꯈꯥꯏꯔꯛꯄꯒꯤ ꯊꯧꯗꯣꯛꯇ ꯃꯤꯑꯣꯏ 12 ꯁꯤꯈꯤꯕꯒ ꯂꯣꯏꯅꯅ ꯀꯌꯥ ꯑꯃꯅ ꯅꯟꯁꯤꯟꯗꯨꯅ ꯂꯩꯈ꯭ꯔꯦ꯫ ꯑꯇꯣꯞꯄ ꯃꯤꯑꯣꯏ 20ꯅ ꯔꯦꯁꯀ꯭ꯌꯨ ꯇꯧꯕ ꯉꯝꯈ꯭ꯔꯦ ꯍꯥꯏꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯐꯣꯡꯗꯣꯔꯛꯂꯤ꯫ ꯂꯥꯏꯕꯛ ꯊꯤꯕ ꯊꯧꯗꯣꯛ ꯑꯁꯤꯒ ꯃꯔꯤ ꯂꯩꯅꯅ ꯃꯙ꯭ꯌ ꯄ꯭ꯔꯗꯦꯁꯀꯤ ꯆꯤꯐ ꯃꯤꯅꯤꯁꯇꯔ ꯁꯤꯕꯔꯥꯖ ꯁꯤꯡꯍ ꯆꯧꯍꯥꯟꯅ ꯐꯣꯡꯗꯣꯛꯈꯤꯕꯗ, ꯕꯦꯂꯦꯁꯣꯔ ꯃꯍꯥꯗꯦꯕ ꯂꯥꯏꯁꯪꯗ ꯊꯣꯛꯈ꯭ꯔꯤꯕ ꯊꯧꯗꯣꯛ ꯑꯗꯨ ꯂꯥꯏꯕꯛ ꯊꯤꯕꯅꯤ꯫ ꯂꯥꯏꯁꯪ ꯅꯤꯡꯈꯥꯏꯔꯛꯄꯒꯤ ꯊꯧꯗꯣꯛ ꯃꯅꯨꯡꯗ ꯅꯟꯁꯤꯟꯗꯨꯅ ꯂꯩꯈ꯭ꯔꯕ ꯃꯤꯑꯣꯏꯁꯤꯡ ꯔꯦꯁꯀ꯭ꯌꯨ ꯇꯧꯅꯕ ꯀꯟꯅ ꯍꯣꯠꯅꯔꯤ꯫ ꯄꯨꯂꯤꯁ ꯗꯤꯄꯥꯔꯠꯃꯦꯟꯠ, ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ SDRFꯅ ꯃꯤ ꯀꯟꯕꯒꯤ ꯊꯕꯛ ꯑꯀꯟꯕ ꯃꯑꯣꯡꯗ ꯆꯠꯊꯔꯤ꯫ ꯂꯥꯏꯕꯛ ꯊꯤꯕ ꯊꯧꯗꯣꯛ ꯑꯁꯤꯗ ꯂꯩꯈꯤꯗ꯭ꯔꯕ ꯚꯤꯛꯇꯤꯝꯁꯤꯡꯒꯤ ꯏꯃꯨꯡ ꯃꯅꯨꯡꯒꯤ ꯑꯋꯥꯕꯗꯁꯨ ꯃꯍꯥꯛꯅ ꯁꯔꯨꯛ ꯌꯥꯔꯤ꯫ ꯊꯧꯗꯣꯛ ꯑꯁꯤꯗ ꯂꯩꯈꯤꯗ꯭ꯔꯕ ꯃꯤꯑꯣꯏꯁꯤꯡꯒꯤ ꯏꯃꯨꯡ ꯃꯅꯨꯡꯗ ꯃꯇꯦꯡ ꯑꯣꯏꯅꯕꯒꯤꯗꯃꯛ ꯂꯨꯄꯥ ꯂꯥꯈ 5 5 ꯑꯦꯛꯁ ꯒ꯭ꯔꯦꯁꯤꯌꯥ ꯑꯣꯏꯅ ꯄꯤꯔꯒꯅꯤ, ꯑꯗꯨꯒ ꯑꯁꯣꯛꯄ ꯃꯤꯑꯣꯏꯁꯤꯡꯗꯅ ꯂꯨꯄꯥ 50,000 50,000 ꯀꯝꯄꯦꯟꯁꯦꯁꯟ ꯑꯣꯏꯅ ꯄꯤꯔꯒꯅꯤ ꯍꯥꯏꯔꯤ꯫ ꯃꯍꯥꯛꯅ ꯃꯈꯥ ꯇꯥꯅ ꯐꯣꯡꯗꯣꯛꯈꯤꯕꯗ, ꯂꯥꯏꯁꯪ ꯅꯤꯡꯈꯥꯏꯔꯛꯄꯒꯤ ꯊꯧꯗꯣꯛꯇ ꯁꯣꯛꯂꯕ ꯃꯤꯑꯣꯏꯁꯤꯡ ꯒꯣꯚꯔꯟꯃꯦꯟꯠ ꯍꯣꯁꯄꯤꯇꯥꯜꯗ ꯄꯨꯈꯠꯇꯨꯅ ꯇ꯭ꯔꯤꯠꯃꯦꯟꯠ ꯆꯠꯊꯕ ꯍꯧꯈ꯭ꯔꯦ꯫ ꯍꯣꯁꯄꯤꯇꯥꯜꯒꯤ ꯑꯣꯊꯣꯔꯤꯇꯤꯁꯤꯡꯅ ꯑꯁꯣꯛꯄꯁꯤꯡ ꯑꯗꯨꯕꯨ ꯆꯦꯛꯁꯤꯟꯅ ꯃꯣꯅꯤꯇꯔ ꯇꯧꯅꯕ ꯈꯪꯍꯟꯈꯤꯕꯒ ꯂꯣꯏꯅꯅ ꯂꯥꯌꯦꯡꯕꯗ ꯆꯪꯕ ꯁꯦꯟꯐꯝ ꯈꯨꯗꯤꯡꯃꯛ ꯁ꯭ꯇꯦꯠ ꯒꯣꯚꯔꯟꯃꯦꯟꯠꯅ ꯄꯨꯊꯣꯛꯀꯅꯤ ꯍꯥꯏꯔꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯏꯟꯗꯣꯔꯗ ꯊꯣꯛꯈ꯭ꯔꯤꯕ ꯊꯧꯗꯣꯛ ꯑꯗꯨꯒꯤ ꯃꯇꯥꯡꯗ ꯑꯋꯥꯕ ꯐꯣꯡꯗꯣꯛꯈꯤꯕꯒ ꯂꯣꯏꯅꯅ ꯂꯩꯈꯤꯗ꯭ꯔꯕꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯑꯃꯗꯤ ꯚꯤꯛꯇꯤꯝꯁꯤꯡꯒꯤ ꯏꯃꯨꯡ ꯃꯅꯨꯡꯗ ꯄꯥꯡꯕ ꯌꯥꯕ ꯃꯇꯦꯡꯁꯤꯡ ꯄꯥꯡꯒꯅꯤ ꯍꯥꯏꯔꯤ꯫ ꯑꯃꯔꯣꯝꯗ ꯏꯟꯗꯣꯔꯒꯤ ꯀꯂꯦꯛꯇꯔ ꯏꯂꯥꯌꯥꯔꯥꯖꯥꯅ ꯐꯣꯡꯗꯣꯛꯈꯤꯕꯗ, ꯂꯥꯏꯁꯪ ꯑꯗꯨꯒꯤ ꯃꯤ ꯀꯥ ꯍꯦꯟꯅ ꯆꯤꯟꯕꯅ ꯃꯔꯝ ꯑꯣꯏꯔꯒ ꯑꯔꯨꯝꯕ ꯄꯨꯕ ꯉꯝꯗꯕꯗꯒꯤ ꯃꯊꯛ ꯊꯪꯕ ꯁꯔꯨꯛ ꯑꯗꯨ ꯅꯤꯡꯈꯥꯏꯔꯛꯈꯤꯕꯅꯤ꯫ ꯂꯥꯏꯁꯪ ꯃꯊꯛ ꯊꯪꯕ ꯁꯔꯨꯛ ꯅꯤꯡꯈꯥꯏꯔꯛꯄꯗꯒꯤ ꯃꯈꯥꯗ ꯂꯩꯔꯝꯕ ꯑꯃꯗꯤ ꯃꯊꯛꯇ ꯂꯩꯔꯝꯕ ꯃꯤꯑꯣꯏ ꯀꯌꯥ ꯑꯁꯣꯛ ꯑꯄꯟ ꯅꯪꯈꯤꯕꯒ ꯂꯣꯏꯅꯅ ꯍꯧꯖꯤꯛ ꯐꯥꯎꯕꯒꯤ ꯑꯣꯏꯅ ꯃꯤꯑꯣꯏ 12 ꯂꯩꯈꯤꯗ꯭ꯔꯦ ꯍꯥꯏꯅꯁꯨ ꯀꯟꯐꯥꯔꯝ ꯇꯧꯈ꯭ꯔꯦ꯫ ꯃꯤꯑꯣꯏ 25 ꯔꯣꯝ ꯂꯥꯏꯁꯪ ꯅꯤꯡꯈꯥꯏꯕꯒꯤ ꯊꯧꯗꯣꯛ ꯑꯁꯤꯅ ꯃꯔꯝ ꯑꯣꯏꯔꯒ ꯃꯅꯨꯡꯗꯒꯤ ꯊꯣꯛꯂꯛꯄ ꯉꯝꯗꯅ ꯂꯩꯔꯤ, ꯃꯈꯣꯏꯁꯤꯡ ꯀꯟꯅꯅꯕ ꯍꯣꯠꯅꯔꯤꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ, ꯗ꯭ꯔꯒ ꯑꯦꯗꯤꯛꯁꯤꯡ ꯋꯥꯈꯜ ꯇꯥꯔꯛꯅꯕꯅꯤ ꯍꯥꯏꯅ ꯂꯨꯍꯣꯡꯕꯒꯤ ꯊꯕꯛ ꯆꯠꯊꯕꯤꯒꯅꯨ, ꯅꯣꯔꯃꯦꯜ ꯇꯥꯗ꯭ꯔꯤꯕ ꯐꯥꯎꯕ ꯂꯨꯍꯣꯡꯕꯤꯒꯅꯨ꯫ ꯖꯥꯏꯆꯟꯗ꯭ꯔ꯫ ꯃꯅꯤꯄꯨꯔ ꯂꯩꯉꯥꯛꯅ ꯋꯥꯔ ꯑꯣꯟ ꯗ꯭ꯔꯒ ꯆꯠꯊꯗꯨꯅ ꯂꯝꯗꯝꯁꯤꯗꯒꯤ ꯃꯌꯥꯏ ꯀꯥꯕ ꯆꯤꯟꯖꯥꯛ ꯊꯤꯡꯒꯅꯤ ꯍꯥꯏꯕꯁꯤ ꯂꯝꯗꯝꯁꯤꯒꯤ CSO, NGO ꯑꯃꯗꯤ ꯂꯅꯥꯏ ꯃꯤꯑꯣꯏꯁꯤꯡꯒ ꯄꯨꯟꯅ ꯊꯕꯛ ꯇꯧꯃꯤꯟꯅꯗ꯭ꯔꯕꯗꯤ ꯉꯝꯂꯣꯏ꯫ ꯗ꯭ꯔꯒ ꯑꯦꯗꯤꯛ ꯑꯣꯏꯔꯕ ꯃꯤꯑꯣꯏꯁꯤꯡꯕꯨ ꯋꯥꯈꯜ ꯇꯥꯍꯟꯅꯕꯅꯤ ꯍꯥꯏꯗꯨꯅ ꯅꯨꯄꯤ ꯊꯤꯗꯨꯅ ꯂꯨꯍꯣꯡꯕꯒꯤ ꯊꯕꯛ ꯑꯁꯤ ꯅꯣꯔꯃꯦꯜ ꯇꯥꯗ꯭ꯔꯤꯕ ꯐꯥꯎꯕ ꯇꯧꯕꯤꯒꯅꯨ ꯍꯥꯏꯅ ꯌꯨꯅꯥꯏꯇꯦꯗ ꯀꯃꯤꯇꯤ ꯃꯅꯤꯄꯨꯔꯒꯤ ꯄ꯭ꯔꯁꯤꯗꯦꯟꯠ ꯖꯥꯏꯆꯟꯗ꯭ꯔ ꯀꯣꯟꯊꯧꯖꯝꯅ ꯐꯣꯡꯗꯣꯛꯈ꯭ꯔꯦ꯫ ꯋꯥꯐꯝ ꯑꯁꯤ ꯂꯝꯌꯥꯟꯕ ꯏꯔꯥꯕꯣꯠ ꯃꯦꯃꯣꯔꯤꯌꯦꯜꯁ ꯏꯟꯇꯤꯒ꯭ꯔꯦꯇꯦꯗ ꯑꯦꯛ ꯂꯤꯃꯤꯠꯁ ꯃꯅꯤꯄꯨꯔꯅ ꯁꯤꯟꯗꯨꯅ ꯑꯦꯟꯇꯤ ꯗ꯭ꯔꯒ ꯀꯦꯝꯄꯦꯟ ꯑꯦꯋꯥꯔꯅꯦꯁ ꯄ꯭ꯔꯣꯒ꯭ꯔꯥꯝꯒꯤ ꯃꯅꯨꯡ ꯆꯟꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯌꯨꯊ ꯃꯤꯇꯤꯡꯒꯤ ꯊꯧꯔꯝꯗ ꯑꯈꯟꯅꯕ ꯃꯤꯊꯨꯡ ꯑꯣꯏꯅ ꯁꯔꯨꯛ ꯌꯥꯔꯗꯨꯅ ꯐꯣꯡꯗꯣꯛꯈꯤꯕꯅꯤ꯫ ꯖꯥꯏꯆꯟꯗ꯭ꯔꯅ ꯃꯈꯥ ꯇꯥꯔꯗꯨꯅ ꯍꯥꯏ, ꯗ꯭ꯔꯒ ꯆꯥꯗꯨꯅ ꯃꯁꯥꯒꯤ ꯑꯃꯗꯤ ꯈꯨꯟꯅꯥꯏꯒꯤ ꯋꯥꯈꯜ ꯈꯟꯕ ꯉꯝꯗ꯭ꯔꯕ ꯃꯤꯑꯣꯏꯁꯤꯡ ꯑꯁꯤ ꯃꯃꯥ ꯃꯄꯥꯅ ꯋꯥꯔꯛꯄ ꯉꯝꯗ꯭ꯔꯕ ꯉꯥꯛꯇꯅꯤ꯫ ꯃꯈꯣꯏꯕꯨ ꯋꯥꯈꯜ ꯇꯥꯍꯟꯅꯕꯅꯤ ꯍꯥꯏꯅ ꯅꯨꯄꯤ ꯊꯤꯗꯨꯅ ꯂꯨꯍꯣꯡꯕꯒꯤ ꯊꯕꯛ ꯆꯠꯊꯕ ꯑꯁꯤꯅ ꯃꯍꯥꯛ ꯃꯁꯥ ꯈꯛꯇ ꯅꯠꯇꯅ ꯅꯨꯄꯤ ꯑꯗꯨꯕꯨꯁꯨ ꯑꯦꯗꯤꯛ ꯑꯗꯨꯒꯤ ꯃꯅꯨꯡ ꯆꯟꯅ ꯑꯋꯥꯕ ꯄꯤꯔꯤꯕꯅꯤ꯫ ꯃꯔꯝ ꯑꯗꯨꯅ ꯗ꯭ꯔꯒ ꯑꯦꯗꯤꯛ ꯑꯣꯏꯔꯕ ꯃꯤꯑꯣꯏꯁꯤꯡ ꯅꯣꯔꯃꯦꯜꯗ ꯂꯥꯛꯇ꯭ꯔꯤꯕ ꯐꯥꯎꯕ ꯂꯨꯍꯣꯡꯗꯨꯅ ꯌꯨꯝꯕꯥꯟꯕꯒꯤ ꯂꯝꯕꯤꯗ ꯆꯠꯊꯕꯤꯒꯅꯨ꯫ ꯃꯃꯥ ꯃꯄꯥꯅ ꯋꯥꯔꯛꯄ ꯉꯝꯗ꯭ꯔꯕ ꯃꯤꯑꯣꯏ ꯑꯗꯨ ꯌꯨꯝꯕꯥꯟ ꯂꯝꯕꯤꯗ ꯂꯥꯛꯂꯕ ꯑꯅꯧꯕ ꯅꯨꯄꯤ ꯑꯃꯅ ꯋꯥꯔꯛꯄ ꯉꯝꯂꯣꯏ ꯍꯥꯏꯈꯤ꯫ ꯊꯧꯔꯝ ꯑꯗꯨ ꯊꯧꯔꯝ ꯃꯄꯨ ꯑꯣꯏꯈꯤꯕꯤ ꯑꯄꯨꯟꯕ ꯃꯅꯤꯄꯨꯔ ꯀꯟꯕ ꯏꯃꯥ ꯂꯨꯞꯀꯤ ꯄ꯭ꯔꯁꯤꯗꯦꯟꯠ ꯂꯧꯔꯦꯝꯕꯝ ꯉꯥꯟꯕꯤꯅ ꯍꯥꯏꯈꯤꯕꯗ, BJP ꯂꯩꯉꯥꯛꯅ ꯂꯝꯗꯝ ꯑꯁꯤꯗ ꯕꯟ ꯕ꯭ꯂꯣꯀꯦꯠ ꯂꯩꯇ꯭ꯔꯦ, ꯏꯃꯥ ꯏꯕꯦꯜꯁꯤꯡ ꯃꯩꯔꯥ ꯁꯪꯗ ꯀꯥꯡ ꯆꯤꯛꯇꯅ ꯑꯋꯥꯕ ꯈꯥꯡꯗ꯭ꯔꯦ ꯍꯥꯏꯅ ꯊꯧꯔꯝ ꯀꯌꯥꯗ ꯐꯣꯡꯗꯣꯛꯂꯤ꯫ ꯑꯗꯨꯕꯨ ꯂꯝꯗꯝ ꯑꯁꯤꯗ ꯃꯌꯥꯏ ꯀꯥꯕ ꯆꯤꯟꯖꯥꯛꯀꯤꯗꯃꯛ ꯆꯍꯤ 30 ꯍꯦꯟꯅ ꯃꯩꯔꯥ ꯁꯪꯗ ꯐꯝꯂꯛꯄ ꯑꯗꯨ ꯉꯁꯤꯁꯨ ꯐꯝꯂꯤ꯫ ꯃꯌꯥꯏ ꯀꯥꯕ ꯆꯤꯟꯖꯥꯛꯀꯤ ꯃꯥꯌꯣꯛꯇ ꯔꯦꯂꯤ ꯆꯠꯂꯤ꯫ ꯁꯦꯟꯖꯥꯎ ꯄꯥꯏꯕ ꯃꯤꯑꯣꯏꯁꯤꯡꯅ ꯂꯥꯏꯁꯦꯟꯁ ꯒꯟ ꯄꯥꯏꯗꯨꯅ ꯃꯤꯆꯝ ꯀꯌꯥ ꯍꯥꯠꯄꯒꯤ ꯊꯕꯛ ꯂꯦꯞꯇꯅ ꯆꯠꯊꯔꯛꯂꯤ꯫ BJPꯅ ꯂꯩꯉꯥꯛ ꯄꯥꯏꯕ ꯃꯇꯝꯗ ꯒꯨꯂꯤ ꯃꯌꯥꯝ ꯐꯥꯕꯒꯤ ꯊꯕꯛ ꯅꯣꯡꯃ ꯅꯣꯡꯃꯒꯤ ꯍꯦꯟꯒꯠꯂꯛꯄꯒ ꯂꯣꯏꯅꯅ ꯂꯥꯏꯁꯦꯟꯁ ꯄꯥꯏꯕ ꯃꯤꯑꯣꯏ ꯀꯌꯥꯅ ꯅꯣꯡꯃꯩ ꯀꯥꯞꯄꯒꯤ ꯊꯕꯛ ꯅꯣꯡꯃ ꯅꯣꯡꯃꯒꯤ ꯍꯦꯟꯒꯠꯂꯛꯂꯤꯕ ꯑꯁꯤ ꯂꯝꯗꯝ ꯑꯁꯤꯗ ꯏꯪ ꯆꯤꯛꯄꯒꯤ ꯈꯨꯗꯝ ꯂꯥꯡꯂꯛꯂꯤ꯫ ꯉꯥꯟꯕꯤꯅ ꯃꯈꯥ ꯇꯥꯔꯗꯨꯅ ꯂꯨꯄꯥ ꯀ꯭ꯔꯣꯔ 27 ꯍꯦꯟꯕꯒꯤ ꯗ꯭ꯔꯒꯀ ꯀꯣꯟꯅꯅ ꯁꯦꯟꯐꯝ ꯀꯌꯥ ꯐꯒꯠꯈꯤꯕ ꯂꯨꯈꯧꯖꯩ ꯖꯧ ꯃꯔꯥꯜ ꯂꯩꯇ꯭ꯔꯦ ꯍꯥꯏꯅ ꯊꯥꯗꯣꯛꯈꯤꯕꯒ ꯂꯣꯏꯅꯅ ꯃꯍꯥꯛꯀꯤ ꯗ꯭ꯔꯥꯏꯚꯔ ꯑꯃ ꯐꯥꯗꯨꯅ ꯃꯔꯥꯜ ꯄꯤꯁꯤꯟꯕ ꯑꯃꯗꯤ ꯀꯦꯁ ꯑꯗꯨꯗ ꯍꯛꯊꯦꯡꯅꯅ ꯏꯟꯚꯦꯁꯇꯤꯒꯦꯁꯟ ꯆꯠꯊꯗꯨꯅ ꯑꯆꯨꯝꯕ ꯂꯪꯂꯥ ꯂꯪꯖꯤꯟ ꯄꯨꯊꯣꯛꯅꯕ ꯍꯣꯠꯅꯈꯤꯕ ꯑꯦꯗꯤꯁꯅꯦꯜ SP ꯊꯧꯅꯥꯎꯖꯝ ꯕ꯭ꯔꯤꯟꯗꯥ ꯊꯕꯛꯇꯒꯤ ꯇꯣꯛꯈꯤꯕꯅꯤ꯫ ꯑꯦꯌꯥꯔꯄꯣꯔꯠꯇꯒꯤ ꯌꯥꯝꯂꯕ ꯗ꯭ꯔꯒꯀꯤ ꯄꯣꯠꯂꯝ ꯐꯥꯈꯤꯕꯒꯤ ꯊꯧꯗꯣꯛꯇ SIT ꯃꯨꯊꯠꯈꯤꯕ ꯑꯗꯨ ꯋꯥꯔ ꯑꯣꯟ ꯗ꯭ꯔꯒꯀꯤ ꯑꯆꯨꯝꯕ ꯄꯨꯔꯛꯅꯕ ꯃꯨꯊꯠꯈꯤꯕ꯭ꯔꯥ ꯍꯥꯏꯅꯁꯨ ꯍꯪꯂꯗꯨꯅ, ꯂꯩꯉꯥꯛ ꯈꯛꯇꯅ ꯂꯝꯗꯝ ꯑꯁꯤꯗꯒꯤ ꯃꯌꯥꯏ ꯀꯥꯕ ꯆꯤꯟꯖꯥꯛ ꯃꯨꯊꯠꯄ ꯉꯝꯂꯣꯏ꯫ ꯆꯍꯤ ꯀꯌꯥꯗꯒꯤ ꯋꯥꯖꯔꯛꯂꯕ ꯃꯩꯔꯥ ꯄꯥꯏꯕꯤꯁꯤꯡ, CSO, ꯃꯍꯩꯔꯣꯏꯁꯤꯡ, ꯂꯅꯥꯏ ꯃꯤꯑꯣꯏꯁꯤꯡꯒ ꯄꯨꯟꯅ ꯇꯥꯟꯅꯗꯨꯅ ꯃꯌꯥꯏ ꯀꯥꯕ ꯆꯤꯟꯖꯥꯛ ꯊꯤꯡꯅꯕ ꯍꯣꯠꯅꯃꯤꯟꯅꯕ ꯇꯉꯥꯏ ꯐꯗꯦ ꯍꯥꯏꯈꯤ꯫ ꯑꯈꯟꯅꯕ ꯃꯤꯊꯨꯡ ꯑꯣꯏꯅ ꯁꯔꯨꯛ ꯌꯥꯈꯤꯕ ꯀꯥꯗꯥꯒꯤ ꯁꯦꯀ꯭ꯔꯦꯇꯔꯤ ꯒꯤꯠꯆꯟꯗ꯭ꯔ ꯃꯉꯥꯡꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯂꯩꯉꯥꯛ ꯄꯥꯏꯔꯤꯕ ꯄꯥꯔꯇꯤꯗ ꯅꯠꯇꯅ ꯂꯝꯗꯝ ꯑꯁꯤꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯈꯨꯗꯤꯡꯃꯛꯀꯤ ꯊꯕꯛ ꯊꯧꯔꯝꯁꯤꯡꯗ ꯃꯤꯌꯥꯝꯅ ꯀ꯭ꯔꯤꯇꯤꯁꯥꯏꯖ ꯇꯧꯕ ꯌꯥꯏ꯫ ꯑꯗꯨꯕꯨ ꯃꯅꯤꯄꯨꯔꯗꯗꯤ BJPꯅ ꯂꯨꯆꯤꯡꯕ ꯂꯩꯉꯥꯛ ꯑꯁꯤꯒꯤ ꯃꯥꯌꯣꯛꯇ ꯃꯈꯣꯏꯅ ꯇꯧꯔꯤꯕ ꯊꯕꯛ ꯊꯧꯔꯝꯁꯤꯡꯗ ꯀ꯭ꯔꯤꯇꯤꯁꯥꯏꯖ ꯇꯧꯔꯨꯔꯕꯗꯤ NSA ꯇꯥꯗꯨꯅ ꯀꯩꯁꯨꯝꯁꯪꯗ ꯂꯩꯕ ꯅꯠꯇꯅ ꯑꯇꯩ ꯑꯃꯠꯇ ꯂꯩꯇꯦ꯫ ꯃꯅꯤꯄꯨꯔ ꯂꯩꯉꯥꯛꯅ ꯄꯥꯏꯈꯠꯂꯛꯂꯤꯕ ꯋꯥꯔ ꯑꯣꯟ ꯗ꯭ꯔꯒꯄꯨꯗꯤ ꯁꯧꯒꯠꯂꯤ, ꯑꯗꯨꯕꯨ ꯃꯈꯣꯏꯒꯤ ꯑꯔꯥꯟꯕ ꯊꯧꯑꯣꯡꯁꯤꯡꯗ ꯀ꯭ꯔꯤꯇꯤꯁꯥꯏꯖ ꯇꯧꯕ ꯌꯥꯗꯕ ꯑꯁꯤ ꯀꯔꯝꯕ ꯂꯩꯉꯥꯛꯀꯤ ꯊꯧꯑꯣꯡꯅꯣ ꯍꯥꯏꯈꯤ꯫ ꯃꯍꯥꯛꯅ ꯍꯥꯏ, ꯍꯧꯖꯤꯛ ꯃꯅꯤꯄꯨꯔꯗ ꯋꯥꯔ ꯑꯣꯟ ꯗ꯭ꯔꯒ ꯆꯠꯊꯔꯤꯕ ꯑꯁꯤ ꯃꯥꯏ ꯄꯥꯛꯂꯕ ꯈꯣꯡꯖꯪꯂ ꯅꯠꯇ꯭ꯔꯒꯅ ꯃꯥꯏꯊꯤꯔꯕ ꯈꯣꯡꯖꯪꯂ ꯍꯥꯏꯕꯗꯨ ꯀꯅꯥꯅꯁꯨ ꯈꯪꯗ꯭ꯔꯤ꯫ ꯍꯧꯖꯤꯛ ꯆꯠꯊꯔꯤꯕ ꯈꯣꯡꯖꯪ ꯑꯁꯤ ꯄꯥꯜꯂꯤꯕ ꯂꯩꯉꯥꯛ ꯑꯁꯤꯅ ꯑꯦꯛ ꯁꯦꯝꯗꯨꯅ ꯆꯠꯅꯈꯤꯕꯁꯨ ꯅꯠꯇꯦ, ꯄꯣꯂꯤꯁꯤ ꯑꯣꯏꯅ ꯁꯦꯝꯗꯨꯅ ꯆꯠꯊꯕꯁꯨ ꯅꯠꯇꯦ꯫ ꯄꯣꯂꯤꯇꯤꯀꯦꯜꯒꯤ ꯈꯨꯗꯣꯡꯆꯥꯕ ꯂꯧꯅꯕꯒꯤ ꯆꯠꯊꯕ ꯈꯣꯡꯖꯪꯅꯤ ꯂꯧꯏ ꯍꯥꯏꯔꯗꯨꯅ ꯍꯧꯖꯤꯛ ꯃꯅꯤꯄꯨꯔꯗ ꯊꯣꯛꯂꯤꯕ ꯗ꯭ꯔꯒꯀꯤ ꯏꯁꯨ ꯑꯁꯤꯒꯤ ꯃꯊꯛꯇ ꯗꯦꯃꯣꯒ꯭ꯔꯥꯐꯤꯒꯤ ꯄ꯭ꯔꯣꯕ꯭ꯂꯦꯝ, ꯏꯁꯤꯡ ꯐꯪꯗꯕꯒꯤ ꯄ꯭ꯔꯣꯕ꯭ꯂꯦꯝ, ꯃꯄꯥꯟꯗꯒꯤ ꯆꯪꯂꯛꯈꯤꯕ ꯃꯤꯑꯣꯏꯁꯤꯡꯅ ꯃꯅꯤꯄꯨꯔꯒꯤ ꯆꯤꯡ ꯈꯨꯗꯤꯡꯃꯛꯇ ꯄꯣꯄꯤ ꯊꯥꯕꯒꯤ ꯏꯁꯨ ꯀꯌꯥ ꯂꯩꯔꯤꯕ ꯑꯁꯤ ꯂꯣꯏꯁꯤꯟꯅꯕꯒꯤ ꯃꯍꯨꯠꯇ ꯋꯥꯔ ꯑꯣꯟ ꯗ꯭ꯔꯒ ꯆꯠꯊꯔꯤ ꯍꯥꯏꯅ ꯂꯥꯎꯕ ꯈꯛꯇꯅꯗꯤ ꯏꯁꯨ ꯑꯁꯤ ꯂꯣꯏꯁꯤꯟꯕ ꯉꯝꯂꯣꯏ ꯍꯥꯏꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫